ꯆꯨꯝꯃꯤ, ꯀꯅꯥꯝꯇ ꯂꯣꯏꯅꯔꯛꯇꯦ, ꯏꯇꯣꯝꯇ ꯂꯥꯛꯄꯅꯤ ꯏꯆꯦꯕꯨ ꯊꯤꯕ꯫ ꯅꯅꯥꯎꯗꯤ ꯃꯐꯝꯁꯤꯒꯤ ꯂꯝꯃꯤꯠ ꯇꯨꯃꯤꯠꯁꯨ ꯀꯌꯥ ꯈꯪꯖꯗꯦ꯫ ꯏꯌꯥꯝꯕꯅ ꯅꯅꯥꯎꯒꯤ ꯃꯇꯦꯡ ꯈꯔ ꯄꯥꯡꯕꯤꯌꯨ꯫ ꯑꯩꯒꯤ ꯂꯥꯏꯔꯕꯤ ꯏꯃꯥꯅ ꯏꯆꯦ ꯑꯃꯗꯤ ꯑꯩꯕꯨ ꯂꯥꯛꯄ ꯈꯧꯔꯥꯡꯅ ꯉꯥꯏꯔꯝꯒꯅꯤ꯫" ꯆꯤꯡꯂꯦꯝꯕ ꯅꯥꯎꯕꯒꯤ ꯋꯥꯍꯩ ꯈꯔꯗꯣ ꯇꯨꯃꯤꯟ ꯇꯥꯔꯝꯃꯤ꯫ ꯆꯤꯡꯅꯗꯕꯗꯤ ꯅꯠꯇꯦ, ꯃꯥꯁꯨ ꯃꯔꯤ ꯃꯈꯣꯡ ꯐꯖꯅ ꯈꯪꯗ꯭ꯔꯤꯕꯅꯤꯅ꯫ ꯑꯍꯥꯟꯕꯅꯤ ꯉꯁꯤ ꯊꯦꯡꯅꯔꯤꯕ ꯅꯥꯎꯕꯒ꯫ ꯃꯔꯝ ꯑꯁꯤ ꯂꯩꯕꯅ ꯍꯣꯏ ꯍꯦꯛꯇꯃꯛ ꯍꯥꯏꯗꯣꯛꯄꯁꯨ ꯉꯝꯂꯝꯗꯦ꯫ ꯑꯗꯨꯕꯨ ꯐꯅ ꯑꯣꯏꯗꯨꯅꯁꯨ ꯃꯤꯑꯣꯏꯕꯒꯤ ꯃꯤꯅꯨꯡꯁꯤ ꯌꯦꯡꯂꯒ ꯉꯁꯤꯇ ꯊꯦꯡꯅꯔꯤꯕ ꯅꯥꯎꯕꯒꯤ ꯃꯇꯦꯡ ꯈꯔꯗ ꯑꯣꯏꯔꯁꯨ ꯄꯥꯡꯂꯒꯦ ꯂꯦꯞꯂꯝꯃꯤ꯫ ꯃꯁꯤꯒꯤ ꯃꯇꯨꯡ ꯆꯤꯡꯂꯦꯝꯕ ꯅꯥꯎꯕꯕꯨ ꯄꯨꯗꯨꯅ ꯃꯌꯨꯝꯗ ꯍꯜꯂꯛꯂꯝꯃꯤ꯫ "ꯏꯃꯥ! ꯏꯃꯥ! ꯑꯩꯈꯣꯏ ꯏꯃꯥꯗꯨꯕꯨ ꯀꯗꯥꯏꯗ ꯑꯃꯨꯛ ꯆꯠꯈ꯭ꯔꯕꯅꯣ? ꯅꯥꯎ, ꯂꯥꯛꯑꯣ, ꯑꯩꯒꯤ ꯀꯥꯗ ꯆꯪꯂꯁꯤ꯫" "ꯌꯥꯅꯤꯗ ꯏꯌꯥꯝꯕ, ꯑꯩ ꯁꯨꯝ ꯁꯣꯐꯥꯁꯤꯗ ꯐꯝꯂꯒꯦ꯫" ꯃꯦꯝꯆꯥ ꯊꯣꯡꯒꯥꯜꯂꯣꯝꯗꯒꯤ ꯆꯪꯉꯛꯇꯨꯅ, "ꯊꯣꯏꯕ, ꯀꯩꯗꯧꯔꯦ? ꯏꯃꯥ ꯂꯥꯛꯑꯦ꯫ ꯆꯥ ꯃꯅꯥ ꯂꯣꯏꯊꯣꯛꯈꯤꯗꯅ ꯂꯩꯔꯨꯕꯅꯤ ꯗꯨꯀꯥꯟꯁꯤꯗꯒꯤ꯫ ꯀꯩꯗꯧꯔꯦ? ꯉꯁꯤꯗꯤ ꯉꯟꯅ ꯍꯜꯂꯛꯂꯤꯕꯁꯤꯕꯣ? ꯅꯪꯕꯨ ꯅꯁꯥꯒ ꯅꯨꯡꯉꯥꯏꯇꯕ꯭ꯔꯣ?" "ꯏꯃꯥ, ꯑꯩ ꯀꯩꯁꯨ ꯇꯧꯗꯦꯕ꯫ ꯑꯉꯥꯡꯁꯤꯅ ꯆꯥꯕ ꯌꯥꯕ ꯈꯔ ꯁꯦꯝꯕꯤꯔꯛꯑꯣ꯫ ꯑꯩꯈꯣꯏꯅꯤ ꯄꯨꯟꯅ ꯆꯥꯃꯤꯟꯅꯔꯒꯦ꯫ ꯑꯩꯒꯤ ꯀꯥꯗ ꯑꯣꯏꯅ ꯄꯨꯕꯤꯔꯛꯎꯀꯣ, ꯏꯃꯥ꯫" ꯁꯣꯐꯥꯗ ꯐꯝꯗꯨꯅ ꯂꯩꯔꯤꯕ ꯅꯥꯎꯕꯗꯣ ꯎꯕ ꯅꯠꯇꯦ ꯃꯦꯝꯆꯥ꯫ ꯍꯔꯥꯎꯅ ꯅꯣꯛꯂꯒ, "ꯁꯦꯝꯗꯗꯤꯀꯣ, ꯏꯆꯥꯒꯤꯕꯨ ꯍꯥꯎꯅ ꯁꯦꯝꯗꯣꯛꯀꯦ ꯏꯃꯥꯅ꯫" ꯑꯁꯤ ꯍꯥꯏꯗꯅ ꯃꯃꯥꯏꯗꯣ ꯂꯩꯊꯣꯛꯂꯒ ꯌꯦꯡꯉꯛꯄꯗ ꯎꯔꯦ, ꯁꯣꯐꯥꯗ ꯅꯨꯄꯥ ꯃꯆꯥ ꯑꯃ ꯇꯤꯡꯉꯛ ꯃꯉꯛ ꯇꯧꯗꯨꯅ ꯐꯝꯗꯨꯅ ꯂꯩꯔꯝꯕꯗꯣ꯫ ꯃꯀꯥ ꯂꯥꯝꯅ ꯍꯔꯥꯎꯅ ꯅꯣꯛꯂꯝꯕ ꯃꯦꯝꯆꯥꯒꯤ ꯁꯛꯐꯝꯗꯣ ꯍꯟꯖꯤꯟꯈꯤꯗꯨꯅ ꯃꯔꯥꯏꯕꯛꯇ ꯃꯈꯨꯠꯅ ꯊꯥꯖꯤꯟꯖꯩ꯫ "ꯑꯩꯒꯤ ꯏꯔꯥꯏꯕꯛꯁꯤꯕꯨ ꯀꯔꯤꯅꯣ? ꯏꯃꯥꯒꯤ ꯏꯕꯨꯡꯉꯣ, ꯅꯪꯕꯨ ꯉꯥꯎꯔꯕ꯭ꯔꯕ? ꯏꯃꯥꯅ ꯍꯥꯏꯕꯗꯤ ꯃꯧ ꯄꯨꯔꯛꯑꯣ ꯍꯥꯏꯔꯒ ꯅꯨꯄꯥ ꯃꯆꯥꯁꯤ ꯑꯣꯏꯅ ꯄꯨꯔꯒ ꯂꯥꯛꯂꯤꯕꯁꯤꯕꯨ ꯅꯪꯕꯨ ꯅꯨꯄꯤꯒ ꯑꯝꯇ ꯂꯩꯖꯗ꯭ꯔꯕ ꯍꯥꯏꯕ? ꯅꯪꯅꯦ, ꯂꯤꯔ ꯂꯤꯔꯒ ꯇꯥꯏꯑꯣꯟꯅꯕ ꯉꯥꯛꯇ ꯁꯨꯝ ꯇꯧꯊꯣꯔꯛꯏꯀꯣ꯫ ꯑꯩꯅꯗꯤ ꯏꯆꯥꯁꯦ ꯅꯨꯄꯤ ꯆꯦꯜꯂꯦ ꯈꯟꯗꯅ ꯍꯔꯥꯎꯔꯨꯔꯤ꯫ ꯑꯗꯨꯒ ꯅꯪꯅ ꯇꯧꯔꯝꯂꯤꯕꯁꯤꯡꯁꯤꯒ ꯑꯣꯟꯊꯣꯛꯄꯅꯤꯗ꯫ ꯌꯥꯔꯦꯕ ꯏꯃꯥ, ꯇꯣꯛꯑꯣ꯫ ꯑꯉꯥꯡꯁꯦ ꯏꯉꯥꯎ ꯉꯥꯎꯔꯝꯃꯅꯤ ꯉꯁꯤ ꯈꯛꯇ ꯊꯨꯡꯂꯕꯁꯤꯗ꯫ ꯀꯔꯤꯒꯤ ꯇꯣꯛꯄꯅꯣ? ꯇꯣꯛꯑꯣꯏ꯫ ꯅꯪꯅꯦ ꯍꯥꯏꯔꯤꯁꯤꯅꯤ, ꯑꯩ ꯄ꯭ꯔꯥꯟꯁꯦ ꯄ꯭ꯔꯣꯛ ꯄ꯭ꯔꯣꯛ ꯆꯥꯛꯑꯦ ꯍꯥꯏꯔꯤꯕꯁꯤꯅꯤꯀꯣ꯫ ꯁꯔꯠ ꯏꯪꯈꯣꯜꯗ ꯏꯁꯤꯡ ꯆꯥꯏꯗꯨꯅ ꯂꯩꯔꯝꯕꯅꯤ꯫ ꯏꯃꯨꯡꯗ ꯏꯔꯥꯡ ꯂꯥꯡꯂꯤꯕꯗꯣ ꯇꯥꯔꯗꯨꯅ ꯃꯥꯁꯨ ꯆꯪꯂꯛꯂꯝꯃꯤ꯫ ꯍꯥꯏ ꯍꯥꯏ, ꯀꯔꯤꯅꯣ ꯏꯃꯨꯡꯁꯤꯗ ꯄꯨꯝꯅꯤꯟ ꯑꯃꯨꯛ ꯅꯤꯜꯂꯒ ꯂꯩꯔꯝꯂꯤꯕꯁꯤꯕꯣ? ꯀꯩꯗꯧꯅꯕ ꯌꯥꯎꯔꯒꯦ? ꯃꯃꯥ! ꯃꯃꯥ! ꯅꯪꯅ ꯑꯃꯨꯛ ꯀꯩꯗꯧꯔꯦ? ꯇꯦꯛꯁꯤ ꯑꯄꯩꯕꯗꯧꯅ ꯄꯩꯔꯒ ꯂꯩꯔꯝꯂꯤꯕꯁꯤꯅ? ꯃꯦꯝꯆꯥ ꯃꯃꯤꯠꯇꯣ ꯁꯔꯠꯇ ꯄꯩꯅ ꯌꯦꯡꯂꯒ, "ꯍꯣ, ꯀꯔꯤꯅꯣ? ꯄ꯭ꯔꯞ ꯄ꯭ꯔꯞ ꯂꯥꯛꯄꯤꯔꯒ ꯁꯤꯡꯒ ꯑꯃꯨꯛ ꯌꯥꯡꯁꯤꯟꯕꯤꯔꯛꯂꯅꯨ꯫" ꯍꯩꯃꯥ, ꯑꯗꯨꯕꯨ ꯍꯥꯏꯕ ꯍꯪꯂꯤꯕꯁꯦ ꯈꯨꯝꯗ꯭ꯔꯗꯤ ꯑꯩꯅꯗꯤ ꯀꯝꯗꯧꯅ ꯈꯪꯉꯨ ꯍꯥꯏꯕꯅꯣꯅꯦ, ꯃꯃꯥ ꯅꯪꯕꯣ? ꯆꯤꯡꯂꯦꯝꯕ ꯋꯥꯗꯨ ꯃꯔꯛ ꯊꯠꯂꯒ, "ꯏꯃꯥꯁꯨ ꯄꯥꯕꯨꯡꯁꯨ ꯌꯥꯔꯦ, ꯀꯩꯗꯧꯔꯒꯦ? ꯇꯣꯛꯑꯣ꯫ ꯁꯨꯃꯥꯡ ꯂꯤꯂꯥ ꯁꯥꯟꯅꯕꯁꯤ ꯃꯉꯥꯏ ꯏꯃꯨꯡꯁꯤꯗ꯫ ꯑꯩ ꯋꯥꯔꯤꯁꯤꯡꯗꯣ ꯍꯧꯕꯗꯒꯤꯅ ꯂꯣꯏꯕ ꯐꯥꯎꯕ ꯂꯤꯔꯒꯦ꯫ ꯌꯥꯔꯕ꯭ꯔꯥ ꯁꯤ ꯑꯣꯏꯔꯗꯤ?" ꯑꯁꯤ ꯍꯥꯏꯗꯨꯅ ꯃꯇꯧ ꯀꯔꯝꯅ ꯅꯥꯎꯕꯒ ꯊꯦꯡꯅꯔꯛꯈꯤꯕꯅꯣ ꯍꯥꯏꯕꯒꯤ ꯋꯥꯔꯤ ꯄꯨꯝꯕ ꯂꯤꯔꯝꯈꯤ꯫ ꯃꯦꯝꯆꯥ ꯆꯪꯁꯤꯟꯗꯨꯅ ꯅꯥꯎꯕꯕꯨ ꯅꯨꯡꯁꯤꯅ ꯌꯦꯡꯂꯒ ꯍꯥꯏꯔꯛꯂꯝꯃꯤ, "ꯏꯃꯥꯗꯤ ꯋꯥꯈꯜ ꯑꯃ ꯇꯧꯔꯨꯔꯦꯗ꯫ ꯅꯪ ꯏꯃꯥꯕꯨ ꯁꯥꯎꯒꯅꯨꯀꯣ꯫ ꯅꯌꯨꯝꯃꯛꯅꯤ ꯈꯜꯂꯨ꯫ ꯀꯔꯤꯝꯇ ꯀꯣꯏꯒꯅꯨꯀꯣ ꯏꯆꯥꯁꯤꯗꯤ꯫ ꯍꯧꯖꯤꯛꯇꯤ ꯅꯪꯒꯤꯗꯃꯛ ꯅꯣꯏ ꯄꯥꯕꯨꯡ, ꯅꯌꯥꯝꯕ, ꯏꯃꯥꯁꯨ ꯂꯩꯔꯦꯗꯅ꯫" ꯅꯥꯎꯕ ꯃꯦꯝꯆꯥꯒꯤ ꯃꯤꯅꯨꯡꯁꯤꯅ ꯌꯣꯝꯂꯕ ꯋꯥꯍꯩ ꯀꯌꯥꯗꯨ ꯇꯥꯕꯗ ꯂꯥꯞꯅ ꯂꯩꯍꯧꯔꯤꯕꯤ ꯑꯄꯣꯛꯄꯤ ꯃꯃꯥꯕꯨ ꯅꯤꯡꯁꯤꯡꯂꯛꯈꯤ꯫ "ꯑꯩꯒꯤ ꯏꯃꯥꯗꯣ ꯌꯨꯝꯗꯨꯗ ꯃꯊꯟꯇ ꯀꯝꯗꯧꯅ ꯂꯩꯔꯝꯒꯅꯤ꯫ ꯆꯥꯒꯅꯤ ꯊꯛꯀꯅꯤ ꯀꯥꯎꯊꯣꯛꯂꯒ ꯃꯆꯥ ꯑꯩꯕꯨ ꯀꯧꯗꯨꯅ ꯀꯞꯂꯝꯒꯗ꯭ꯔꯥ? ꯑꯁꯤ ꯈꯟꯅ ꯃꯃꯤꯠꯇꯒꯤ ꯃꯄꯤ ꯇꯞ ꯇꯞ ꯇꯥꯔꯛꯈꯤ꯫ ꯅꯥꯎꯕꯒꯤ ꯃꯃꯤꯠꯇꯒꯤ ꯇꯥꯔꯛꯂꯤꯕ ꯃꯄꯤꯗꯣ ꯃꯦꯝꯆꯥ ꯆꯪꯁꯤꯟꯗꯨꯅ ꯅꯨꯡꯁꯤꯅ ꯇꯩꯊꯣꯛꯄꯤꯗꯨꯅ, "ꯏꯕꯨꯡꯉꯣ, ꯅꯪꯅ ꯀꯞꯂꯤꯕꯗꯨꯕꯨ ꯀꯔꯤꯒꯤꯅꯣ? ꯏꯆꯥꯕꯨ ꯏꯃꯥꯈꯣꯏꯁꯤꯗ ꯂꯩꯕꯁꯤꯕꯨ ꯅꯨꯡꯉꯥꯏꯇꯕ꯭ꯔꯥꯅꯦ?" "ꯌꯥꯝ ꯅꯨꯡꯉꯥꯏ ꯏꯃꯥ, ꯏꯃꯥꯈꯣꯏꯁꯤꯗ ꯂꯩꯕꯁꯦ꯫ ꯏꯃꯥꯅ ꯅꯆꯥꯕꯨ ꯅꯨꯡꯁꯤꯅ ꯂꯨꯅ ꯇꯧꯕꯤꯕꯁꯤꯗ ꯄꯨꯛꯅꯤꯡ ꯅꯨꯡꯁꯤꯗꯨꯅ ꯀꯞꯄꯅꯤ ꯏꯃꯥ꯫" ꯃꯦꯝꯆꯥ ꯅꯣꯛꯂꯒ, "ꯊꯤꯗ ꯑꯉꯥꯎꯕꯁꯤꯗꯤ꯫ ꯑꯗꯣ ꯐꯔꯦ, ꯏꯆꯥꯅ ꯆꯥꯅꯕ ꯀꯔꯤ ꯀꯔꯤꯅꯣ ꯈꯔ ꯁꯦꯝꯕꯤꯔꯨꯈꯤꯒꯦ꯫ ꯅꯌꯥꯝꯕꯒꯤ ꯀꯥꯗ ꯅꯌꯥꯝꯕꯒ ꯉꯥꯏꯍꯥꯛ ꯄꯣꯊꯥꯔꯒ ꯂꯩꯔꯝꯃꯨ꯫ ꯏꯃꯥ ꯊꯨꯅ ꯄꯨꯕꯤꯔꯛꯂꯒꯦ꯫" ꯑꯁꯤ ꯍꯥꯏꯔꯝꯂꯒ ꯃꯦꯝꯆꯥꯗꯣ ꯆꯥꯛꯁꯪꯂꯣꯝꯗ ꯆꯪꯈ꯭ꯔꯦ꯫ ꯁꯔꯠꯇꯣ ꯅꯣꯛꯂꯒ, "ꯍꯩꯃꯥ, ꯏꯄꯥꯗꯤ ꯃꯔꯨ ꯑꯣꯏꯅ ꯏꯆꯥꯒꯤ ꯃꯤꯡ ꯈꯪꯗ꯭ꯔꯤꯅꯦ ꯇꯧꯔꯤꯕꯁꯤꯕꯣ꯫" ꯅꯥꯎꯕꯁꯨ ꯅꯣꯛꯂꯒ, "ꯅꯥꯎꯕ ꯀꯧꯏ ꯄꯥꯕꯨꯡ꯫" "ꯑꯣ, ꯅꯥꯎꯕ ꯀꯧꯏ ꯍꯥꯏꯕ? ꯅꯆꯤꯟ ꯅꯅꯥꯎꯗꯤ ꯀꯌꯥꯅꯣ?" ꯅꯥꯎꯕꯅ, "ꯏꯆꯦ ꯑꯃꯒ ꯑꯩꯒꯅꯤ ꯄꯥꯕꯨꯡ꯫" "ꯑꯣ, ꯑꯗꯨꯗꯤ ꯑꯅꯤ꯫ ꯐꯔꯦ, ꯐꯔꯦ꯫ ꯅꯆꯤꯟ ꯅꯅꯥꯎ ꯄꯣꯊꯥꯃꯤꯟꯅꯍꯧꯔꯣ꯫ ꯏꯄꯥꯁꯨ ꯋꯥꯀꯤꯡ ꯆꯠꯄ ꯑꯣꯏꯅ ꯀꯩꯊꯦꯜ ꯃꯆꯥꯗꯒꯤ ꯉꯥ ꯑꯃꯁꯨ ꯌꯦꯡꯂꯛꯂꯒꯦ꯫ ꯍꯣꯔꯦꯟ ꯅꯨꯃꯤꯗꯥꯡ ꯏꯄꯥ ꯏꯆꯥ ꯑꯩꯈꯣꯏ ꯄꯨꯟꯅ ꯆꯥꯃꯤꯟꯅꯅꯕ꯫" ꯑꯁꯨꯝꯅ ꯅꯨꯃꯤꯠꯇꯨꯒꯤ ꯅꯨꯃꯤꯗꯥꯡ ꯑꯗꯣ ꯃꯦꯝꯆꯥ ꯉꯥꯗꯣ ꯍꯥꯎꯅ ꯊꯣꯡꯂꯒ ꯃꯈꯣꯏ ꯄꯨꯟꯅ ꯍꯔꯥꯎ ꯍꯔꯥꯎ ꯆꯥꯃꯤꯟꯅꯕ ꯂꯣꯏꯔꯒ ꯑꯍꯤꯡ ꯑꯗꯣ ꯅꯨꯡꯉꯥꯏꯅ ꯇꯨꯝꯅꯈꯤ꯫ ꯅꯥꯎꯕꯁꯨ ꯆꯤꯡꯂꯦꯝꯕꯒ ꯄꯨꯟꯅ ꯇꯨꯝꯂꯝꯃꯤ꯫ ꯅꯣꯡꯉꯥꯜꯂꯝꯗꯥꯏꯒꯤ ꯄꯨꯡ 2 ꯈꯔ ꯍꯦꯜꯂꯛꯄ ꯑꯗꯨꯋꯥꯏꯗꯅꯤ ꯅꯥꯎꯕꯗꯣ ꯃꯤꯀꯞ ꯊꯣꯛꯂꯛꯈꯤ꯫ ꯋꯥꯁꯔꯨꯝ ꯆꯪꯅꯤꯡꯉꯛꯇꯨꯅ ꯍꯧꯒꯠꯂꯦ꯫ ꯑꯍꯥꯟꯕ ꯂꯥꯛꯄ ꯑꯣꯏꯕꯅ ꯋꯥꯁꯔꯨꯝ ꯀꯗꯣꯝꯗ ꯂꯩꯕꯅꯣ ꯍꯥꯏꯕꯁꯨ ꯈꯪꯂꯝꯗꯦ꯫ ꯀꯥꯗꯨꯒꯤ ꯑꯀꯣꯏꯕꯗꯣ ꯃꯃꯤꯠꯇꯨ ꯌꯦꯡꯉꯤ, ꯑꯗꯨꯒ ꯅꯨꯡꯉꯥꯏꯅ ꯇꯨꯝꯂꯤꯕ ꯆꯤꯡꯂꯦꯝꯕꯒꯤ ꯃꯅꯥꯛꯇ ꯑꯃꯨꯛ ꯆꯪꯁꯤꯜꯂꯤ꯫ "ꯑꯁ, ꯑꯩꯗꯤ ꯀꯝꯗꯧꯅꯤ? ꯈꯥꯡꯕ ꯉꯝꯂꯛꯇ꯭ꯔꯦꯕꯨ꯫ ꯏꯌꯥꯝꯕꯁꯤ ꯍꯦꯛꯇ ꯍꯧꯗꯣꯛꯂꯁꯤꯔꯥ? ꯌꯥꯝ ꯅꯨꯡꯉꯥꯏꯅ ꯇꯨꯝꯕꯁꯤꯗ ꯑꯩꯅ ꯑꯃꯨꯛ ꯇꯨꯝꯕ ꯊꯨꯒꯥꯏꯕ ꯑꯣꯏꯅ ꯊꯣꯛꯂꯗꯣꯏꯔꯥ? ꯑꯁꯤ ꯈꯟꯅ ꯂꯩꯔꯤꯉꯩ ꯊꯣꯡꯒꯤ ꯂꯣꯛ ꯍꯥꯡꯕꯒꯤ ꯃꯈꯣꯜ ꯑꯃ ꯇꯥꯔꯛꯈꯤ꯫ ꯅꯥꯎꯕ ꯋꯥꯈꯜ ꯑꯃꯗ ꯂꯩꯔꯝꯕꯅ ꯃꯈꯣꯜ ꯑꯗꯨ ꯇꯥꯕꯗ ꯏꯈꯪ ꯈꯪꯉꯤ꯫ ꯇꯥꯈ꯭ꯔꯤꯕ ꯃꯈꯣꯟꯗꯨꯁꯨ ꯀꯗꯣꯝꯗꯅꯣ ꯌꯦꯡꯉꯤ꯫ ꯎꯔꯦ꯫ ꯀꯥꯗꯨꯒꯤꯅꯤ꯫ ꯃꯅꯨꯡ ꯃꯈꯥꯔꯣꯝ ꯊꯪꯕꯗ ꯊꯣꯡ ꯑꯃ ꯍꯥꯡꯂꯒ ꯂꯩꯔꯤꯕꯗꯣ꯫ ꯅꯥꯎꯕ ꯉꯛꯅ, "ꯑꯩꯗꯤ ꯉꯁꯥꯏ ꯃꯈꯩ ꯌꯦꯡꯁꯤꯜꯂꯨꯗꯦ꯫ ꯊꯣꯡ ꯑꯃ ꯍꯥꯡꯂꯒ ꯂꯩꯔꯤꯕꯁꯤꯕꯨ ꯀꯅꯥꯒꯤ ꯑꯣꯏꯔꯤꯖꯥꯠꯅꯣ?" ꯅꯥꯎꯕ ꯑꯁꯨꯝ ꯌꯦꯡꯅꯤꯡꯕ ꯐꯥꯎꯔꯛꯄꯗꯒꯤ ꯆꯪꯁꯤꯜꯂꯒ ꯌꯦꯡꯂꯨꯕꯗ ꯋꯥꯁꯔꯨꯝ ꯑꯣꯏꯗꯨꯅ ꯂꯩꯔꯝꯈꯤ꯫ ꯅꯥꯎꯕ ꯄ꯭ꯔꯞ ꯄ꯭ꯔꯞ ꯆꯪꯁꯤꯟꯗꯨꯅ, "ꯑꯁ, ꯗꯁꯥ ꯑꯃ ꯀꯣꯛꯑꯦ!" ꯑꯁꯤ ꯍꯥꯏꯗꯨꯅ ꯋꯥꯁꯔꯨꯝꯗꯨꯗꯒꯤ ꯊꯣꯛꯀꯦ ꯍꯥꯏꯗꯨꯅ ꯂꯣꯛꯇꯣ ꯍꯥꯡꯅꯕ ꯇꯧꯏ꯫ ꯑꯗꯨꯕꯨ ꯍꯥꯡꯕ ꯌꯥꯗ꯭ꯔꯦ꯫ ꯅꯥꯎꯕ ꯃꯆꯤꯟꯗ ꯁꯣꯜꯂꯤ꯫ "ꯍꯥꯡꯕ ꯌꯥꯗ꯭ꯔꯦꯅꯦ ꯁꯤꯕꯣ꯫ ꯀꯃꯥꯏ ꯇꯧꯔꯤꯕꯖꯥꯠꯅꯣ? ꯑꯩꯅ ꯍꯩꯇꯕꯒꯤ ꯑꯣꯏꯗꯣꯏꯔꯥ?" ꯇꯟꯖꯥ ꯑꯗꯨꯗ ꯃꯩꯁꯨ ꯑꯃꯨꯛ ꯃꯨꯠꯈ꯭ꯔꯦ꯫ ꯅꯥꯎꯕ ꯃꯈꯨꯠꯇꯨꯗꯤ ꯀꯣꯏꯃꯥ ꯃꯥꯕ ꯂꯦꯞꯂꯝꯗꯦ꯫ ꯃꯩꯗꯨꯁꯨ ꯀꯨꯏꯅ ꯃꯨꯠꯄ ꯅꯠꯇꯦ, ꯐꯠ ꯑꯗꯨꯝ ꯂꯥꯛꯑꯦ꯫ ꯃꯩ ꯂꯥꯛꯄꯗꯨꯗ ꯅꯥꯎꯕ ꯃꯤꯔꯔꯔꯣꯝꯗ ꯂꯩꯊꯣꯛꯂꯒ ꯍꯥꯏꯐꯦꯠ ꯌꯦꯡꯉꯨꯕꯅꯤ꯫ ꯅꯨꯄꯤ ꯑꯃ ꯃꯇꯨꯡ ꯑꯣꯟꯊꯣꯛꯂꯒ ꯃꯁꯝ ꯊꯥꯗꯣꯛꯇꯨꯅ ꯃꯥꯒꯤ ꯃꯇꯨꯡꯗ ꯂꯦꯞꯂꯒ ꯂꯩꯔꯤꯕꯗꯣ ꯎꯔꯦ꯫ ꯅꯥꯎꯕ ꯏꯄꯥ ꯄꯥꯈꯠꯅ ꯃꯇꯨꯡ ꯑꯃꯨꯛ ꯑꯣꯟꯊꯣꯛꯂꯒ ꯌꯦꯡꯉꯤ꯫ ꯀꯅꯥꯁꯨ ꯂꯩꯔꯝꯗꯦ꯫ ꯅꯥꯎꯕ ꯉꯛꯅ ꯃꯤꯔꯔꯔꯣꯝꯗ ꯂꯩꯁꯤꯟꯗꯨꯅ ꯑꯃꯨꯛ ꯌꯦꯡꯉꯤ꯫ ꯍꯟꯗꯛꯃꯨꯛꯇꯤ ꯅꯨꯄꯤꯗꯣ ꯅꯣꯛꯐꯦꯠ ꯇꯧꯗꯨꯅ ꯍꯔꯥꯎꯅ ꯅꯥꯎꯕꯗ ꯅꯨꯡꯁꯤꯅ ꯌꯦꯡꯂꯒ ꯂꯩꯔꯝꯈꯤ꯫ ꯅꯥꯎꯕ ꯃꯃꯤꯠ ꯂꯥꯎꯊꯣꯛꯂꯒ ꯃꯈꯨꯠ ꯊꯤꯟꯗꯨꯅ ꯇꯅꯤꯛ ꯇꯅꯤꯛꯄ ꯈꯣꯟꯖꯦꯜꯅ, "ꯅꯪ ꯀꯅꯥꯅꯣ?" ꯅꯨꯄꯤꯗꯨꯅ ꯁꯣꯟꯊꯥꯡꯅꯕ ꯈꯣꯟꯖꯦꯜꯗ ꯌꯥꯝ ꯇꯞꯅ, "ꯑꯕꯦꯝꯃ꯫" ꯅꯥꯎꯕꯁꯨ ꯃꯆꯤꯟꯗ ꯇꯞꯅ, ꯑꯕꯦꯝꯃ ꯍꯥꯏꯕ꯫ ꯑꯁꯨꯝꯅ ꯂꯩꯔꯤꯉꯩ ꯋꯥꯁꯔꯨꯝꯒꯤ ꯊꯣꯡ ꯑꯗꯣ ꯗꯪ ꯗꯪ ꯊꯤꯜꯂꯛꯈꯤ꯫ ꯈꯪꯄ꯭ꯔꯦꯛ ꯈꯪꯅ ꯅꯥꯎꯕ ꯂꯣꯛꯇꯣ ꯐꯠ ꯍꯥꯡꯉꯤ꯫ ꯆꯤꯡꯂꯦꯝꯕ ꯅꯥꯎꯕꯒꯤ ꯂꯦꯡꯖꯨꯝꯗ ꯇꯥꯞ ꯄꯥꯏꯔꯒ, "ꯀꯅꯥꯒꯅꯣ ꯅꯪꯅ ꯃꯨꯔꯨꯝ ꯃꯨꯔꯨꯝ ꯉꯁꯥꯏꯗꯒꯤ ꯋꯥꯔꯤ ꯁꯥꯟꯅꯔꯤꯗꯨꯕꯣ?" ꯅꯥꯎꯕ ꯆꯤꯡꯂꯦꯝꯕꯒꯤ ꯃꯈꯨꯠꯇꯨ ꯄꯥꯏꯔꯒ ꯋꯥꯁꯔꯨꯝ ꯃꯅꯨꯡꯗ ꯄ꯭ꯔꯞ ꯄ꯭ꯔꯞ ꯆꯤꯡꯁꯤꯜꯂꯒ ꯃꯈꯨꯠ ꯊꯤꯟꯗꯨꯅ, "ꯇꯨ, ꯃꯥꯒ!" ꯆꯤꯡꯂꯦꯝꯕ ꯋꯥꯁꯔꯨꯝꯒꯤ ꯑꯀꯣꯏꯕꯗꯣ ꯌꯦꯡꯉꯤ꯫ ꯀꯅꯥꯁꯨ ꯂꯩꯕ ꯎꯗꯦ꯫ "ꯀꯩꯅꯣ, ꯂꯩꯁꯨ ꯂꯩꯇꯅ ꯏꯅꯥꯎ ꯏꯕꯨꯡꯉꯣ, ꯅꯪꯁꯨ ꯐꯖꯅ ꯅꯌꯥꯝꯕꯗ ꯈꯥꯏꯔꯦꯅꯦ꯫" ꯅꯥꯎꯕꯗꯣ ꯉꯛꯅ, "ꯍꯧꯖꯤꯛ ꯈꯛꯇꯅꯤ ꯏꯌꯥꯝꯕ ꯑꯩꯒ ꯋꯥꯔꯤ ꯁꯥꯟꯅꯔꯝꯃꯤꯗꯣ꯫ ꯃꯥꯗꯤ ꯀꯗꯣꯝꯗ ꯊꯣꯛꯈ꯭ꯔꯖꯥꯠꯅꯣ? ꯊꯣꯛꯈꯤꯕꯁꯨ ꯎꯍꯧꯗꯦ꯫ ꯏꯌꯥꯝꯕ ꯎꯍꯧꯕ꯭ꯔꯣ?" "ꯑꯁ, ꯑꯉꯥꯡ ꯅꯪꯕꯨ ꯌꯥꯔꯦꯗ, ꯈꯔ ꯈꯥꯏꯔꯗꯤ꯫" "ꯅꯠꯇꯦ ꯏꯌꯥꯝꯕ, ꯑꯩꯅ ꯍꯥꯏꯖꯩꯁꯦ ꯑꯁꯦꯡꯕꯅꯤ꯫ ꯑꯩꯅ ꯃꯃꯤꯡ ꯍꯪꯕꯗꯁꯨ ꯑꯕꯦꯝꯃ ꯀꯧꯏ ꯍꯥꯏ꯫" ꯃꯤꯡꯗꯨ ꯇꯥꯕꯗ ꯆꯤꯡꯂꯦꯝꯕ ꯀꯣꯛꯆꯥꯎꯕꯤ ꯐꯔꯪ ꯀꯥꯔꯝꯃꯤ꯫ ꯃꯁꯥꯗꯨꯁꯨ ꯅꯤꯛꯄꯒꯨꯝꯅꯁꯨ ꯇꯧꯔꯦ꯫ ꯅꯥꯎꯕꯅ ꯃꯈꯥ ꯇꯥꯔꯛꯏ, "ꯅꯨꯄꯤꯗꯨ ꯏꯌꯥꯝꯕ, ꯐꯤ ꯑꯉꯧꯕ ꯉꯥꯛꯇ ꯁꯦꯠꯂꯤ꯫ ꯑꯗꯨꯒ ꯃꯁꯝꯁꯨ ꯌꯥꯝ ꯁꯥꯡꯉꯤ꯫ ꯃꯁꯛꯁꯨ ꯌꯥꯝ ꯐꯖꯩ꯫ ꯃꯥꯒꯤꯗꯣ ꯑꯩꯉꯣꯟꯗ ꯀꯔꯤꯒꯨꯝꯕ ꯈꯔ ꯍꯥꯏꯅꯤꯡꯕ ꯃꯥꯜꯂꯦ꯫ ꯑꯗꯣ ꯏꯌꯥꯝꯕ, ꯃꯥꯕꯨ ꯀꯅꯥꯅꯣ?" ꯆꯤꯡꯂꯦꯝꯕ ꯈꯨꯝꯐꯝ ꯈꯪꯂꯝꯗꯦ꯫ ꯑꯗꯨꯕꯨ ꯅꯥꯎꯕ ꯀꯤꯈ꯭ꯔꯅꯤ ꯈꯟꯕꯗꯨꯒ ꯅꯣꯛꯁꯤꯟꯅꯗꯨꯅ ꯈꯨꯝꯃꯤ, "ꯑꯩꯈꯣꯏ ꯂꯩꯀꯥꯏꯒꯤ ꯏꯆꯟꯁꯤꯡꯅꯤ꯫ ꯅꯣꯡꯁꯨ ꯉꯥꯜꯂꯛꯇꯣꯔꯦ, ꯉꯥꯛꯇꯪ ꯇꯨꯝꯃꯨꯈꯤꯁꯤ ꯂꯥꯎ꯫" ꯑꯁꯨꯝꯅ ꯆꯤꯡꯂꯦꯝꯕ ꯅꯥꯎꯕꯒ ꯐꯃꯨꯡꯗ ꯆꯪꯃꯤꯟꯅꯔꯛꯇꯨꯅ ꯇꯨꯝꯂꯝꯃꯤ꯫ ꯅꯥꯎꯕꯗꯤ ꯑꯉꯥꯡ ꯑꯣꯏꯕꯅꯤꯅ ꯀꯣꯛꯀ ꯃꯣꯟꯒ ꯇꯥꯏꯅꯕꯒ ꯑꯗꯨꯝ ꯇꯨꯝꯊꯈ꯭ꯔꯦ꯫ ꯑꯗꯨꯒ ꯆꯤꯡꯂꯦꯝꯕꯗꯤ ꯐꯅ ꯌꯥꯝꯅ ꯇꯨꯝꯊꯅꯕ ꯍꯣꯠꯅꯔꯕꯁꯨ ꯇꯨꯝꯊꯧ ꯍꯥꯏꯕ ꯌꯥꯗ꯭ꯔꯦ꯫ ꯃꯃꯤꯠꯇ ꯑꯕꯦꯝꯃ ꯑꯃꯗꯤ ꯄꯨꯟꯁꯤꯕ ꯃꯌꯦꯛ ꯁꯦꯡꯅ ꯑꯁꯨꯝ ꯎꯔꯛꯈꯤ꯫ ꯆꯤꯡꯂꯦꯝꯕ ꯑꯀꯤꯕꯁꯨ ꯐꯥꯎꯔꯛꯏ꯫ ꯑꯩꯒꯤ ꯋꯥꯈꯜꯁꯦ ꯀꯔꯝꯕ ꯃꯇꯝꯗ ꯂꯩꯇꯥꯅ ꯂꯩꯕ ꯐꯪꯒꯅꯤ꯫ ꯃꯇꯧ ꯀꯔꯝꯅ ꯑꯉꯥꯡꯁꯤꯅ ꯑꯕꯦꯝꯃꯕꯨ ꯎꯔꯤꯕ? ꯉꯁꯤ ꯈꯛꯇ ꯂꯥꯛꯂꯤꯕ ꯑꯉꯥꯡꯁꯤꯕꯨ ꯀꯅꯥ ꯑꯣꯏꯔꯤꯕ? ꯃꯥꯅ ꯍꯥꯏꯔꯤꯕ ꯃꯌꯥꯝꯁꯤꯅ ꯀꯔꯤ? ꯑꯕꯦꯝꯃꯅꯤ ꯍꯥꯏꯔꯤꯕꯁꯤꯗ ꯑꯩꯕꯨ ꯍꯦꯛꯇ ꯊꯥꯖꯁꯤꯔꯥ? ꯅꯠꯇꯦ, ꯃꯥꯏꯕ ꯃꯪꯒꯤꯅꯗꯤ ꯑꯕꯦꯝꯃꯒꯤ ꯊꯋꯥꯏꯗꯣ ꯃꯇꯝ ꯆꯨꯞꯄꯒꯤ ꯑꯣꯏꯅ ꯊꯣꯛꯄ ꯉꯝꯗꯅꯕ ꯐꯥꯖꯤꯟꯗꯨꯅ ꯌꯨꯝꯗꯨꯗ ꯊꯝꯈ꯭ꯔꯦ ꯍꯥꯏꯔꯝꯕꯅꯤ꯫ ꯑꯗꯨꯒ ꯉꯁꯤꯅ ꯀꯝꯗꯧꯅ ꯑꯩꯒꯤ ꯀꯥꯁꯤꯗ? ꯑꯁꯨꯝꯅ ꯆꯤꯡꯂꯦꯝꯕ ꯍꯧꯈꯤꯕ ꯑꯃꯗꯤ ꯍꯧꯖꯤꯛ ꯑꯣꯏꯔꯤꯕ ꯊꯣꯛꯂꯤꯕꯁꯤꯡ ꯑꯗꯣ ꯑꯃꯃꯝꯇ ꯑꯣꯏꯅ ꯅꯤꯡꯁꯤꯡꯂꯛꯈꯤ꯫ ꯃꯥꯅꯤ, ꯃꯍꯥꯛ ꯑꯕꯦꯝꯃ ꯑꯣꯏꯒꯅꯤ꯫ ꯑꯍꯤꯡ ꯈꯨꯗꯤꯡ ꯑꯩꯕꯨ ꯍꯧꯒꯠꯂꯣ ꯍꯥꯏꯗꯨꯅ ꯇꯣꯏꯅ ꯀꯧꯔꯛꯈꯤꯕ꯫ ꯃꯥꯅꯤ, ꯑꯩ ꯅꯤꯡꯁꯤꯡꯂꯛꯑꯦ꯫ ꯑꯕꯦꯝꯃꯒꯤ ꯈꯣꯟꯖꯦꯜꯅꯤ ꯑꯩꯕꯨ ꯀꯧꯔꯛꯈꯤꯕꯗꯣ꯫ ꯆꯤꯡꯂꯦꯝꯕ ꯑꯉꯥꯎꯕꯒ ꯄꯥꯡꯀꯛ ꯑꯣꯏꯔꯦ꯫ ꯃꯆꯤꯟꯗ ꯆꯣꯏꯔꯣꯜ ꯂꯣꯟꯕ ꯍꯧꯔꯛꯂꯦ꯫ "ꯑꯕꯦꯝꯃ, ꯅꯪ ꯑꯩꯉꯣꯟꯗꯒꯤ ꯀꯔꯤ ꯄꯥꯝꯕꯒꯤ ꯑꯩꯒꯤ ꯏꯅꯥꯛꯇ ꯇꯣꯏꯅ ꯂꯥꯛꯂꯤꯕꯅꯣ? ꯅꯪ ꯂꯥꯛꯂꯅꯨ꯫ ꯑꯩ ꯅꯪꯒꯤ ꯄꯨꯟꯁꯤꯕꯗꯨ ꯅꯠꯇꯦ꯫" ꯅꯥꯎꯕ ꯆꯤꯡꯂꯦꯝꯕꯒꯤ ꯃꯁꯥꯗꯨ ꯅꯣꯝꯂꯒ, "ꯏꯌꯥꯝꯕ, ꯏꯌꯥꯝꯕ, ꯀꯩꯗꯧꯔꯒꯦ? ꯒ꯭ꯌꯥꯟ ꯇꯥꯔꯕꯣ? ꯃꯤꯠ ꯁꯤꯡꯉꯨ, ꯅꯣꯡꯉꯥꯜꯂꯦ, ꯍꯧꯒꯠꯂꯣ꯫" ꯆꯤꯡꯂꯦꯝꯕ ꯃꯁꯥꯗꯨ ꯂꯣꯡꯅ ꯍꯧꯒꯠꯇꯨꯅ ꯏꯄꯥ ꯄꯥꯈꯠꯄꯒꯤ ꯃꯑꯣꯡꯗ, "ꯑꯩ ꯀꯩꯁꯨ ꯇꯧꯗꯦ꯫ ꯑꯕꯦꯝꯃꯗꯣ ꯑꯩꯉꯣꯟꯗ..." ꯋꯥꯗꯨ ꯍꯥꯏꯔꯒ ꯃꯈꯨꯠꯅ ꯃꯆꯤꯟꯗꯣ ꯃꯦꯟꯁꯤꯟꯖꯩ꯫ ꯅꯥꯎꯕꯅ ꯆꯤꯡꯂꯦꯝꯕꯗ ꯃꯨꯟꯅ ꯌꯦꯡꯂꯒ, "ꯑꯕꯦꯝꯃ ꯀꯩꯗꯧꯔꯦ ꯍꯥꯏꯅꯣ, ꯏꯌꯥꯝꯕ?" ꯆꯤꯡꯂꯦꯝꯕ ꯅꯥꯎꯕ ꯆꯤꯡꯅꯈ꯭ꯔꯅꯤ ꯈꯟꯗꯨꯅ ꯋꯥꯗꯨ ꯁꯦꯝꯗꯣꯛꯂꯒ, "ꯅꯣꯏ ꯆꯦꯗꯣ ꯍꯥꯏꯒꯦ ꯇꯧꯕꯅꯤ꯫ ꯅꯪꯅ ꯑꯩꯉꯣꯟꯗ ꯏꯌꯥꯝꯕ ꯀꯧꯕꯗꯣ ꯌꯥꯝ ꯂꯥꯞꯅꯕ ꯃꯥꯜꯂꯤ꯫ ꯗꯗꯥꯔꯥ ꯇꯥꯃꯣꯔꯥ ꯑꯃ ꯀꯧ꯫ ꯍꯣꯏ ꯏꯌꯥꯝꯕ, ꯅꯠꯇꯦ, ꯗꯗꯥ꯫" ꯆꯤꯡꯂꯦꯝꯕ ꯅꯣꯛꯂꯒ, "ꯂꯥꯛꯑꯣ, ꯅꯪꯒꯤ ꯅꯆꯦꯗꯣ ꯊꯤꯕ ꯆꯠꯄ ꯊꯦꯡꯈ꯭ꯔꯅꯤ꯫" ꯑꯁꯨꯝꯅ ꯅꯨꯃꯤꯠꯇꯨꯃꯁꯨ ꯅꯥꯎꯕꯒꯤ ꯃꯆꯦꯒꯤ ꯈꯣꯡꯒꯨꯜ ꯂꯤꯕ ꯐꯪꯗꯅ ꯍꯧꯈꯤ꯫ ꯅꯥꯀꯟ ꯑꯃꯔꯣꯝꯗꯅ ꯂꯦꯝꯕꯒꯤ ꯃꯃꯥ ꯁꯈꯤ ꯈꯨꯡꯒꯪꯗꯨꯗ ꯂꯥꯛꯂꯝꯃꯤ꯫ ꯂꯩꯀꯥꯏꯒꯤ ꯃꯧ ꯈꯔ ꯗꯨꯀꯥꯟ ꯃꯃꯥꯡꯗ ꯀ꯭ꯋꯥ ꯆꯥꯗꯨꯅ ꯂꯩꯔꯤꯕꯗꯨꯒꯤ ꯃꯅꯥꯛꯇ ꯆꯪꯁꯤꯟꯗꯨꯅ ꯊꯔꯣꯒꯤ ꯌꯨꯝ ꯍꯪꯂꯝꯃꯤ꯫ ꯃꯆꯤꯟ ꯀꯟꯕꯤ ꯃꯧ ꯑꯃꯅ, "ꯊꯔꯣ ꯍꯥꯏꯔꯤꯁꯤꯕꯨ ꯀꯅꯥꯅꯣꯅꯦ? ꯅꯣꯏꯕꯨ ꯈꯪꯅꯕ꯭ꯔꯣ?" ꯍꯥꯏꯉꯝ ꯇꯧꯉꯝꯕꯤ ꯃꯧ ꯑꯃꯅ ꯋꯥꯗꯨ ꯐꯠ ꯑꯣꯛꯂꯒ, "ꯉꯥꯎꯕꯨ ꯉꯥꯎꯕ꯭ꯔꯣ ꯏꯕꯦꯝꯃ? ꯅꯪꯕꯨ ꯂꯩꯀꯥꯏꯁꯤꯗꯕꯨ ꯊꯔꯣ ꯀꯧꯕ ꯀꯌꯥ ꯂꯩꯔꯗꯅ? ꯍꯣ, ꯃꯣꯟꯅ ꯁꯦꯡꯒꯥꯎ ꯂꯥꯛꯄꯤ, ꯊꯣꯠꯅ ꯆꯦꯡꯖꯪꯕꯤ, ꯑꯣꯛꯇꯕꯤꯗꯨꯒꯤ ꯃꯃꯥ ꯏꯕꯦꯝꯃꯗꯣ ꯅꯠꯇꯅ ꯀꯅꯥ ꯂꯩꯔꯤꯒꯦ ꯂꯩꯀꯥꯏꯁꯤꯗꯕꯣ? ꯏꯆꯦꯁꯦ ꯌꯦꯡꯕꯗꯁꯨ ꯃꯁꯥ ꯅꯥꯟꯅ ꯎꯖꯩ, ꯀꯨꯆꯨ ꯀꯨꯃꯦꯟꯒ ꯇꯔꯨ ꯇꯔꯨꯔꯗꯅ꯫ ꯀꯗꯥꯏꯗꯒꯤ ꯑꯣꯏꯕꯤꯔꯕꯅꯣ? ꯑꯩꯈꯣꯏ ꯁ꯭ꯋꯥꯏꯁꯤꯗꯒꯤꯗꯤ ꯃꯥꯟꯗꯦ꯫" ꯁꯈꯤ ꯇꯤꯡꯉꯛ ꯃꯉꯛ ꯇꯧꯗꯨꯅ, "ꯍꯣꯏ, ꯑꯩ ꯁ꯭ꯋꯥꯏꯗꯒꯤ ꯅꯠꯆꯗꯦ, ꯏꯝꯐꯥꯜꯗꯒꯤꯅꯤ꯫ ꯑꯗꯨꯗ ꯊꯔꯣꯒꯤ ꯌꯨꯝꯁꯤꯕꯨ?" ꯉꯁꯥꯏꯗꯒꯤ ꯋꯥ ꯉꯥꯡꯗꯅ ꯃꯧ ꯃꯌꯥꯝꯅ ꯁꯥꯟꯅꯔꯤꯕ ꯋꯥꯔꯤ ꯇꯥꯔꯒ ꯂꯩꯔꯝꯕ ꯗꯨꯀꯥꯟ ꯐꯝꯂꯤꯕꯤ ꯅꯨꯄꯤꯗꯨꯅ ꯈꯨꯝꯂꯛꯏ, "ꯏꯆꯦꯃ ꯊꯔꯣꯒꯤ ꯌꯨꯝꯕꯨꯗꯤ ꯃꯥꯡꯗ ꯎꯔꯤꯕ ꯒꯨꯟꯃꯣꯍꯣꯔ ꯄꯥꯝꯕꯤꯁꯤꯒ ꯍꯦꯛ ꯃꯥꯌꯣꯛꯅꯔꯒ ꯂꯩꯔꯤꯕ ꯊꯣꯡꯒꯥꯜꯁꯤꯅꯤ꯫ ꯊꯔꯣꯗꯤ ꯂꯩꯍꯧꯗꯦꯅ ꯍꯥꯏ꯫ ꯍꯧꯖꯤꯛꯇ ꯑꯩꯁꯨ ꯑꯉꯥꯡ ꯊꯥꯔꯨꯕꯅꯤ ꯃꯈꯣꯏꯗ ꯊꯕꯛ ꯑꯃꯒꯤ꯫" ꯁꯈꯤ ꯊꯔꯣ ꯂꯩꯍꯧꯗꯦ ꯍꯥꯏꯕꯗꯨꯗ ꯃꯥꯏꯊꯣꯡꯗꯣ ꯈꯖꯤꯛ ꯂꯥꯡꯁꯤꯟꯈꯤ꯫ ꯃꯆꯤꯟꯗꯁꯨ ꯇꯞꯅ ꯁꯣꯟꯖꯩ, "ꯀꯗꯥꯏꯗ ꯂꯩꯔꯝꯒꯅꯤ ꯃꯥꯗꯤ? ꯑꯩꯅ ꯈꯜꯂꯨꯔꯤꯕ ꯃꯌꯥꯝꯁꯤꯕꯨ ꯑꯔꯦꯝꯕ ꯑꯣꯏꯒꯗꯧꯔꯤꯕ꯭ꯔꯥ?" ꯃꯧ ꯑꯃꯅ ꯁꯈꯤꯅ ꯉꯥꯡꯂꯤꯕꯗꯣ ꯇꯥꯍꯧꯔꯗꯨꯅ ꯌꯥꯝ ꯎꯁꯤꯠꯇꯅ ꯍꯥꯏꯔꯤ, "ꯃꯥꯅꯕꯨ ꯀꯗꯥꯏ ꯆꯠꯂꯨꯅꯤ ꯍꯥꯏꯒꯦ? ꯃꯆꯥ ꯏꯕꯦꯝꯃ ꯁꯛ ꯐꯖꯕꯤꯗꯣ ꯀꯨꯏꯔꯕꯅꯤ ꯃꯥꯡꯈꯤꯕ꯫ ꯃꯆꯥꯗꯣ ꯊꯤꯕ ꯆꯠꯂꯝꯒꯅꯤ꯫" ꯗꯨꯀꯥꯟ ꯃꯄꯨ ꯅꯨꯄꯤꯗꯨꯅ ꯈꯔ ꯁꯥꯎꯅ ꯍꯥꯏꯔꯤ, "ꯀꯔꯤꯅꯣꯗ, ꯋꯥꯒꯤ ꯋꯥ ꯆꯨꯝꯅ ꯑꯗꯨꯝ ꯍꯥꯏꯌꯨ ꯌꯥꯗ꯭ꯔꯣ? ꯉꯁꯤꯗ ꯂꯥꯛꯄ ꯏꯆꯦꯁꯤꯅ ꯑꯩꯈꯣꯏꯕꯨ ꯀꯔꯤꯅꯦꯅ ꯈꯟꯈꯤꯒꯗꯧꯔꯤꯒꯦ? ꯅꯣꯏꯁꯦ ꯂꯥꯏꯃꯁꯨ ꯚꯥꯞ ꯇꯥꯃꯟꯗꯦ꯫" ꯁꯈꯤ ꯃꯥꯁꯨ ꯍꯦꯂꯥꯒꯤ ꯅꯨꯄꯤꯗꯤ ꯅꯠꯇꯦ꯫ ꯇꯟꯖꯥ ꯆꯥꯔꯦ ꯈꯟꯗꯨꯅ ꯍꯥꯏꯍꯧꯔꯒꯤ ꯃꯇꯥꯒꯨꯝ ꯍꯥꯏꯔꯛꯏ, "ꯑꯩꯁꯨ ꯉꯁꯥꯏꯗꯒꯤ ꯈꯜꯂꯝꯂꯤꯕꯅꯤ, ꯅꯈꯣꯏꯅ ꯊꯔꯣꯕꯨ ꯑꯁꯨꯛ ꯇꯥꯊꯤꯅ ꯉꯥꯡꯂꯤꯕꯁꯦ ꯀꯔꯤꯅꯣ ꯍꯥꯏꯗꯅ꯫ ꯑꯗꯣ ꯏꯅꯥꯎꯁꯥ, ꯅꯈꯣꯏꯅ ꯐꯅ ꯃꯥꯕꯨ ꯁꯥꯎꯅꯤꯡꯕ, ꯅꯨꯡꯉꯥꯏꯇꯕ ꯂꯩꯔꯒꯁꯨ ꯑꯩꯉꯣꯟꯗꯗꯤ ꯍꯥꯏꯐꯝ ꯊꯣꯛꯇꯕ꯭ꯔꯥ ꯈꯜꯂꯤ꯫ ꯑꯗꯣ ꯐꯔꯦ, ꯉꯁꯤꯒꯤꯗꯤ ꯏꯆꯦ ꯑꯃꯨꯛ ꯍꯟꯈ꯭ꯔꯒꯦ꯫ ꯃꯇꯨꯡꯗꯗꯤ ꯃꯤ ꯑꯃꯕꯨ ꯑꯗꯨꯛ ꯍꯟꯊꯅ ꯎꯁꯤꯠꯇꯅ ꯉꯥꯡꯕꯗꯣ ꯍꯧꯅꯗꯦꯀꯣ꯫" ꯋꯥ ꯈꯔ ꯁꯥꯏꯔꯝꯂꯒ ꯁꯈꯤꯗꯣ ꯃꯐꯝꯗꯨ ꯊꯥꯗꯣꯛꯂꯝꯗꯨꯅ ꯆꯠꯈ꯭ꯔꯦ꯫ ꯍꯨꯏ ꯃꯆꯤꯟ ꯀꯟꯕꯅ ꯌꯧ ꯌꯧ ꯂꯥꯛꯇꯨꯅ ꯈꯣꯡꯕꯒꯨꯝ ꯌꯧ ꯌꯧ ꯉꯥꯡ ꯁꯛꯂꯝꯕ ꯅꯨꯄꯤ ꯈꯔꯗꯣ ꯁꯈꯤꯒꯤ ꯋꯥꯍꯩ ꯈꯔꯗꯨꯅ ꯃꯌꯥ ꯀꯨꯝꯂꯕ꯭ꯔꯥ ꯀꯔꯤꯅꯣ ꯇꯨꯃꯤꯟ ꯇꯨꯃꯤꯟ ꯂꯩꯍꯧꯔꯦ꯫ ꯁꯈꯤ ꯂꯝꯕꯤꯗꯨꯗ ꯆꯠꯅ ꯆꯠꯅ ꯃꯆꯤꯟꯗ ꯃꯨꯔꯨꯝ ꯃꯨꯔꯨꯝ ꯁꯣꯜꯂꯦ꯫ ꯑꯉꯛꯄ ꯅꯨꯄꯤ ꯉꯥꯛꯇꯅꯤ꯫ ꯂꯋꯥꯏꯗ ꯂꯋꯥꯏ ꯍꯥꯏꯗꯣ ꯍꯦꯛ ꯇꯥꯏꯗ꯫ ꯂꯋꯥꯏ ꯍꯥꯏꯁꯦ ꯂꯝꯅ ꯈꯥꯏꯕ ꯅꯠꯇꯦ, ꯃꯤꯅ ꯈꯥꯏꯕꯅꯤ꯫ ꯀꯌꯥꯗ ꯆꯥꯎꯈꯠꯈꯤꯗ꯭ꯔꯤꯕ ꯅꯨꯄꯤꯁꯤꯡꯅꯣꯅꯦ ꯃꯗꯨꯕꯣ? ꯁꯈꯤ ꯂꯥꯛꯂꯤꯕꯗꯣ ꯐꯅꯗꯤ ꯁꯥꯡꯂꯕꯅꯤ꯫ ꯃꯈꯣꯡꯗꯨꯁꯨ ꯆꯣꯛꯊꯔꯦ꯫ ꯂꯥꯏꯟ ꯆꯤꯟꯕ ꯒꯥꯔꯤ ꯑꯔꯥꯛꯄ ꯑꯃꯗ ꯍꯦꯛꯇ ꯇꯣꯡꯈ꯭ꯔꯒꯦ ꯈꯟꯗꯨꯅ ꯂꯝꯕꯦꯟꯗꯨꯒꯤ ꯃꯇꯥꯏꯗ ꯂꯦꯞꯂꯒ ꯂꯩꯔꯤꯉꯩ, ꯇꯨꯡꯂꯣꯝꯗꯒꯤ ꯅꯨꯄꯤ ꯑꯃꯒꯤ ꯏꯪ ꯏꯪ ꯂꯥꯎꯕ ꯈꯣꯟꯖꯦꯜ ꯑꯃꯅ, "ꯑꯃꯨꯛꯇ ꯉꯥꯏꯕꯤꯈꯣꯕ!" ꯁꯈꯤ ꯃꯃꯥꯏ ꯂꯩꯊꯣꯛꯂꯒ, "ꯀꯅꯥ?" "ꯂꯩꯀꯥꯏꯒꯤ ꯑꯉꯥꯡ ꯈꯔꯅ ꯑꯩꯕꯨ ꯍꯪꯕꯤꯔꯝꯃꯤ ꯍꯥꯏꯅ ꯇꯝꯃꯤ, ꯑꯗꯨꯗ ꯇꯥꯟꯅꯖꯔꯛꯄꯅꯤ꯫" "ꯑꯣ, ꯑꯗꯨꯗꯤ ꯏꯕꯦꯝꯃꯁꯦ ꯊꯔꯣ?" "ꯑꯧ, ꯃꯥꯅꯤ ꯏꯆꯦ꯫" "ꯌꯥꯝ ꯅꯨꯡꯉꯥꯏꯔꯦ ꯏꯅꯥꯎꯒ ꯊꯦꯡꯅꯕ꯫ ꯑꯩꯗꯤ ꯎꯅꯕ ꯐꯪꯉꯔꯣꯏꯗ꯭ꯔꯥ ꯍꯥꯏꯗꯅ ꯋꯥꯈꯜ ꯋꯥꯔꯨꯔꯕꯅꯤ꯫" "ꯍꯣꯏ ꯏꯆꯦꯝꯃ, ꯑꯗꯣ ꯅꯅꯥꯎꯕꯨ ꯊꯤꯕꯤꯔꯛꯄꯕꯨ ꯀꯔꯤ ꯃꯇꯥꯡꯒꯤ?" ꯁꯈꯤ ꯊꯔꯣꯗ ꯌꯦꯡꯂꯒ, "ꯂꯝꯕꯦꯜꯁꯤꯗ ꯍꯥꯏꯕꯗꯤ ꯅꯨꯡꯉꯥꯏꯇ꯭ꯔꯦ꯫ ꯋꯥꯔꯤꯁꯦ ꯃꯤꯅ ꯇꯥꯈ꯭ꯔꯒꯁꯨ ꯅꯨꯡꯉꯥꯏꯇꯦ꯫ ꯏꯅꯥꯎꯒꯤ ꯌꯨꯝꯗ ꯑꯣꯏꯅ ꯍꯥꯏꯔꯒꯦ꯫ ꯆꯪꯉꯨꯁꯤ ꯍꯥꯏꯕꯗ ꯆꯤꯡꯅꯕ ꯂꯩꯕ꯭ꯔꯣ?" ꯋꯥꯔꯤꯁꯤꯒꯤ ꯃꯥꯄꯜꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯂꯩꯄꯨꯜꯒꯤ ꯑꯍꯤꯡ ꯁꯤꯖꯟ 2, ꯀꯅꯥꯒꯤ ꯊꯋꯥꯏꯅꯣ ꯍꯥꯏꯔꯤꯕ ꯋꯥꯔꯤ ꯑꯁꯤ ꯃꯌꯥꯝꯅ ꯁꯄꯣꯔꯠ ꯇꯧꯕꯤꯌꯨ꯫ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯁꯨ ꯀꯥꯎꯕꯤꯒꯅꯨ꯫ ꯃꯈꯥ ꯇꯥꯔꯛꯄ ꯏꯄꯤꯁꯣꯗꯁꯤꯡ ꯃꯌꯥꯝꯒꯤꯗꯃꯛ ꯈꯨꯗꯣꯜ ꯇꯝꯖꯔꯛꯀꯦ꯫